ꯁꯪꯒ꯭ꯔꯤꯂꯥ, ꯃꯤꯁꯇꯤꯀꯦꯜ ꯂꯦꯟꯗ, ꯑꯉꯛꯄꯒꯤ ꯃꯐꯝ ꯑꯃ, ꯃꯤꯁꯇꯤꯔꯤꯌꯁ ꯄ꯭ꯂꯦꯁ, ꯍꯤꯃꯥꯂꯩ ꯔꯤꯖꯟꯗ꯫ ꯕꯔꯐꯇꯅ ꯀꯨꯞꯁꯤꯟꯕ ꯃꯐꯝ ꯍꯤꯃꯥꯂꯌꯒꯤ ꯃꯊꯛꯇ ꯀꯤꯂꯣꯃꯤꯇꯔ ꯈꯔꯅ ꯀꯣꯏꯕ ꯃꯐꯝ ꯑꯃ ꯂꯩ ꯍꯥꯏꯔꯤ, ꯃꯗꯨꯒꯤ ꯃꯤꯡ ꯁꯪꯒ꯭ꯔꯤꯂꯥ ꯍꯥꯏꯅ ꯊꯣꯜꯂꯤ꯫ ꯁꯪꯒ꯭ꯔꯤꯂꯥꯒꯤ ꯃꯇꯥꯡꯗ ꯅꯣꯚꯦꯜ ꯑꯃ 1933ꯗ ꯖꯦꯝꯁ ꯍꯤꯜꯇꯟ ꯀꯧꯕ ꯑꯃꯅ ꯏꯈꯤ꯫ ꯅꯣꯚꯦꯜꯗꯨꯒꯤ ꯃꯤꯡ ꯂꯣꯁ꯭ꯠ ꯍꯣꯔꯥꯏꯖꯟ ꯀꯧꯏ꯫ ꯅꯣꯚꯦꯜ ꯑꯗꯨꯗ ꯔꯥꯏꯇꯔ ꯑꯗꯨꯅ ꯃꯐꯝ ꯑꯁꯤꯕꯨ ꯃꯤꯁꯇꯤꯀꯦꯜ ꯃꯐꯝ ꯑꯣꯏꯅ, ꯁꯥꯟꯇꯤꯒꯤ ꯃꯐꯝ ꯑꯣꯏꯅ, ꯑꯉꯛꯄ ꯙꯔꯃꯁꯊꯜꯒꯤ ꯃꯐꯝ ꯑꯣꯏꯅ ꯎꯠꯂꯤ꯫ ꯃꯐꯝꯁꯤꯕꯨ ꯅꯦꯄꯥꯜꯗ ꯂꯩꯕ ꯍꯤꯃꯥꯂꯌ ꯔꯤꯖꯟꯃꯛꯇꯅꯤ ꯍꯥꯏꯗꯦ, ꯕꯠ ꯑꯦꯁꯤꯌꯥꯒꯤ ꯀꯨꯟꯂꯨꯟ ꯃꯥꯎꯟꯇꯦꯟꯁꯤꯡꯒꯤ ꯃꯔꯛꯇ ꯂꯩ ꯑꯁꯤꯁꯨ ꯈꯟꯅꯩ꯫ ꯍꯤꯃꯥꯂꯌꯒꯤ ꯃꯔꯤ ꯂꯩꯅꯅ ꯍꯤꯟꯗꯨ ꯃꯥꯏꯊꯣꯂꯣꯖꯤꯗ ꯃꯐꯝ ꯀꯌꯥꯗ ꯏꯔꯤ, ꯃꯗꯨꯗ ꯒꯣꯗ ꯒꯣꯗꯦꯁꯁꯤꯡꯒꯤ ꯂꯩꯐꯝ ꯀꯩꯂꯥꯁ ꯀꯥꯏꯅ ꯂꯩꯔꯤ꯫ ꯍꯥꯏꯔꯤꯕ ꯁꯪꯒ꯭ꯔꯤꯂꯥ ꯑꯁꯤꯁꯨ ꯃꯥꯏꯊꯣꯂꯣꯖꯤꯒꯤ ꯃꯇꯨꯡ ꯏꯟꯅ ꯄ꯭ꯔꯤꯊꯤꯕꯤꯒꯤ ꯁꯔꯒꯅꯤ ꯍꯥꯏꯅ ꯆꯥꯡꯗꯝꯅꯔꯤ꯫ ꯃꯐꯝ ꯑꯁꯤꯒꯤ ꯐꯖꯕ ꯉꯝꯈꯩ ꯂꯩꯇꯦ꯫ ꯃꯐꯝ ꯑꯁꯤꯗ ꯂꯩꯕꯁꯤꯡ ꯂꯣꯏꯅ ꯄꯨꯟꯁꯤ ꯁꯥꯡꯅ ꯁꯥꯡꯅ ꯍꯤꯡꯏ꯫ ꯄꯨꯟꯁꯤ ꯁꯥꯡꯅ ꯍꯤꯡꯃꯟꯕꯅ ꯃꯔꯝ ꯑꯣꯏꯔꯒ ꯃꯐꯝꯁꯤꯒꯤ ꯃꯤꯁꯤꯡ ꯑꯃꯔꯅꯤꯒꯁꯨ ꯍꯥꯏꯅꯔꯤ꯫ ꯇꯤꯕꯦꯠꯀꯤ ꯑꯦꯟꯁꯤꯌꯟꯠ ꯂꯥꯏꯔꯤꯛ ꯅꯠꯇ꯭ꯔꯒ ꯁ꯭ꯀ꯭ꯔꯤꯞꯆꯔꯁꯤꯡꯗ ꯑꯁꯤꯒꯨꯝꯕ ꯃꯐꯝ ꯇꯔꯦꯠ ꯂꯩ ꯍꯥꯏꯗꯨꯅ ꯃꯦꯟꯁꯟ ꯇꯧꯔꯤ꯫ ꯃꯁꯤꯕꯨ ꯃꯈꯣꯏꯒꯤ ꯂꯣꯟꯗ ꯅꯪꯍꯦ ꯕꯌꯨꯜ ꯈꯦꯝꯕꯨꯂꯥꯡ ꯍꯥꯏꯅ ꯀꯧꯏ꯫ ꯍꯥꯏꯔꯤꯕ ꯃꯐꯝ ꯇꯔꯦꯠ ꯑꯁꯤꯁꯨ ꯁꯪꯒ꯭ꯔꯤꯂꯥꯒꯨꯝꯅ ꯐꯖꯩ, ꯅꯨꯡꯉꯥꯏ ꯑꯃꯗꯤ ꯃꯒꯨꯟ ꯂꯩꯕ ꯃꯐꯝꯅꯤ ꯁꯤꯅꯤ꯫ ꯑꯗꯨꯕꯨ ꯂꯨꯔꯤꯕꯗꯤ ꯉꯁꯤ ꯁꯥꯏꯟꯁꯅ ꯆꯥꯎꯈꯠꯇꯨꯅ ꯈꯝ ꯊꯦꯡꯂꯕ ꯇꯥꯟꯖꯥ, ꯆꯠꯄ ꯉꯝꯗꯕ ꯃꯐꯝ ꯂꯩꯁꯤꯜꯂꯛꯇ꯭ꯔꯕꯁꯤꯗ ꯃꯤꯁꯤꯡ ꯊꯣꯏꯅ ꯁꯤꯕ ꯅꯥꯏꯗꯕ ꯃꯐꯝ ꯁꯪꯒ꯭ꯔꯤꯂꯥꯁꯦ ꯀꯗꯥꯏꯗꯅꯣ? ꯃꯗꯨꯗꯤ ꯑꯁꯨꯝ ꯋꯥꯍꯪ ꯑꯣꯏꯗꯨꯅ ꯂꯩꯔꯤ꯫ ꯀꯗꯥꯏꯗꯅꯣ ꯍꯥꯏꯕꯁꯦ ꯍꯥꯏꯕ ꯉꯝꯗ꯭ꯔꯤ꯫ ꯑꯁꯨꯝꯅꯁꯨ ꯍꯥꯏꯅꯩ, ꯁꯪꯒ꯭ꯔꯤꯂꯥ ꯑꯁꯦ ꯃꯣꯡꯁꯤꯡꯒꯤ ꯃꯔꯨ ꯑꯣꯏꯅ ꯂꯩꯐꯝꯅꯤ꯫ ꯑꯗꯨꯅ ꯕꯨꯗꯙꯤꯁꯁꯤꯡꯅꯁꯨ ꯃꯐꯝ ꯑꯁꯦ ꯃꯈꯣꯏꯒꯤ ꯌꯥꯝꯅ ꯃꯔꯨ ꯑꯣꯏꯕ ꯃꯐꯝ ꯑꯃꯅꯤ ꯍꯥꯏꯅ ꯈꯜꯂꯤ, ꯑꯗꯨꯒ ꯃꯐꯝ ꯑꯁꯤ ꯌꯧꯅꯕ ꯍꯣꯠꯅꯩ ꯆꯍꯤ ꯀꯌꯥꯗꯒꯤ꯫ ꯕꯨꯗꯙꯤꯁꯁꯤꯡ ꯃꯐꯝ ꯑꯁꯤ ꯌꯧꯅꯕ ꯍꯣꯠꯅꯩ, ꯑꯗꯨꯒ ꯃꯈꯣꯏꯒꯤ ꯃꯄꯥ ꯃꯄꯨ ꯌꯥꯝꯅ ꯃꯔꯨ ꯑꯣꯏꯕ ꯃꯣꯡ ꯀꯌꯥꯗꯤ ꯃꯐꯝ ꯑꯁꯤꯗ ꯌꯧꯗꯨꯅ ꯃꯐꯝ ꯑꯁꯤꯗ ꯂꯩ ꯑꯃꯁꯨꯡ ꯒ꯭ꯌꯥꯟ ꯂꯧꯁꯤꯡ ꯆꯔꯆꯥ ꯇꯧꯗꯨꯅ ꯂꯩ ꯍꯥꯏꯅ ꯉꯁꯤꯁꯨ ꯈꯟꯅꯔꯤ꯫ ꯕꯨꯗꯙ ꯆꯠꯄꯁꯤꯡꯅ ꯁꯪꯒ꯭ꯔꯤꯂꯥꯁꯦ ꯃꯈꯣꯏꯒꯤ ꯔꯤꯂꯤꯖꯟꯒꯤ ꯃꯔꯨꯑꯣꯏꯕ ꯃꯐꯝ ꯑꯃꯅꯤ ꯍꯥꯏꯅꯁꯨ ꯂꯧꯏ꯫ ꯁꯪꯒ꯭ꯔꯤꯂꯥ ꯑꯁꯦ ꯂꯩ ꯑꯗꯨꯕꯨ ꯃꯁꯤ ꯆꯨꯝꯅꯒꯤ ꯃꯤꯁꯤꯡꯅ ꯍꯦꯛꯇ ꯐꯪꯗꯦ, ꯌꯧꯕ ꯉꯝꯗꯦ꯫ ꯙꯥꯔꯃꯤꯛ ꯃꯤꯁꯤꯡ ꯑꯣꯏꯔꯕꯗꯤ, ꯂꯥꯏꯕꯛꯅ ꯐꯔꯕꯗꯤ ꯃꯐꯝ ꯑꯁꯤ ꯌꯧꯕ ꯉꯝꯒꯅꯤ, ꯆꯠꯄ ꯉꯝꯒꯅꯤ ꯁꯤꯅꯤ꯫ ꯏꯟꯗꯤꯌꯟ ꯔꯥꯏꯇꯔꯁꯤꯡꯅ ꯃꯐꯝ ꯑꯁꯤꯕꯨ ꯒ꯭ꯌꯥꯅ ꯒꯟꯖ ꯍꯥꯏꯅ ꯃꯤꯡꯊꯣꯜꯂꯤ, ꯃꯔꯝꯗꯤ ꯃꯐꯝꯁꯤꯗ ꯒ꯭ꯌꯥꯅꯤ ꯒꯨꯅꯤ ꯃꯤ ꯀꯌꯥꯗꯪ ꯒ꯭ꯌꯥꯟ ꯆꯔꯆꯥ ꯇꯧꯗꯨꯅ ꯂꯩꯁꯤꯅꯤ꯫ ꯁꯪꯒ꯭ꯔꯤꯂꯥ ꯀꯧꯕ ꯃꯐꯝ ꯑꯁꯤꯕꯨ ꯊꯤꯕꯒꯤ ꯑꯚꯤꯌꯥꯟ ꯀꯌꯥ ꯆꯥꯏꯅꯤꯁ ꯁꯤꯐꯥꯏꯁꯤꯡꯅꯁꯨ ꯆꯠꯊꯔꯛꯈ꯭ꯔꯦ꯫ ꯍꯤꯃꯥꯂꯌꯒꯤ ꯆꯄꯥ ꯆꯄꯥ, ꯍꯥꯏꯗꯤ ꯀꯥꯆꯤꯟ ꯀꯥꯆꯤꯟ ꯃꯗꯨꯗ ꯌꯦꯡꯈ꯭ꯔꯦ, ꯑꯚꯤꯌꯥꯟ ꯇꯧꯈ꯭ꯔꯦ, ꯑꯗꯨꯕꯨ ꯃꯥꯏ ꯄꯥꯛꯄꯗꯤ ꯉꯝꯗꯦ꯫ ꯋꯦꯁꯇꯔꯟ ꯀꯟꯇ꯭ꯔꯤꯁꯤꯡꯒꯤ ꯃꯤꯁꯤꯡꯅ ꯇꯤꯕꯦꯇꯤꯌꯥꯟꯁꯤꯡꯒꯤ ꯙꯔꯃꯒꯤ ꯂꯥꯏꯔꯤꯛꯁꯤꯡꯗ ꯁꯪꯒ꯭ꯔꯤꯂꯥ ꯀꯣꯉꯣ ꯌꯥꯝꯅꯃꯛ ꯋꯥꯡꯕ, ꯊꯥꯛ ꯋꯥꯡꯕ, ꯐꯖꯕ ꯃꯐꯝ ꯑꯃ ꯂꯩ ꯍꯥꯏꯅ ꯃꯦꯟꯁꯟ ꯇꯧꯔꯤꯕ ꯑꯁꯤꯕꯨ ꯔꯤꯁꯥꯔꯆ ꯇꯧꯕ ꯑꯣꯏꯅ ꯆꯥꯏꯅꯥ ꯑꯃꯗꯤ ꯄꯥꯀꯤꯁꯇꯥꯟ ꯕꯣꯔꯗꯔ ꯑꯃꯗꯤ ꯍꯤꯃꯥꯂꯌꯒꯤ ꯀꯥꯆꯤꯟ ꯀꯥꯆꯤꯟꯗ ꯊꯤꯈ꯭ꯔꯦ, ꯍꯨꯝꯈ꯭ꯔꯦ, ꯁꯪꯒ꯭ꯔꯤꯂꯥ ꯄꯨꯊꯣꯛꯀꯅꯤ ꯍꯥꯏꯗꯨꯅ꯫ ꯑꯗꯨꯒ ꯃꯁꯤꯒꯤ ꯔꯤꯖꯜꯠ ꯑꯣꯏꯅ ꯃꯗꯨꯒꯤ ꯔꯤꯂꯦꯇꯦꯠꯇ ꯖꯦꯝꯁ ꯍꯤꯜꯇꯟꯅ ꯗ ꯍꯣꯔꯥꯏꯖꯟ ꯀꯧꯕ ꯅꯣꯚꯦꯜ ꯑꯁꯤꯁꯨ ꯊꯣꯔꯛꯄꯅꯤ꯫ ꯁꯪꯒ꯭ꯔꯤꯂꯥ ꯑꯁꯤꯒꯤ ꯔꯤꯂꯦꯇꯦꯠ ꯑꯣꯏꯅ ꯏꯈꯤꯕꯅꯤ꯫ ꯃꯥꯒꯤ ꯂꯥꯏꯔꯤꯛ ꯑꯗꯨꯗ ꯁꯪꯒ꯭ꯔꯤꯂꯥꯒꯤ ꯐꯖꯕ, ꯁꯪꯒ꯭ꯔꯤꯂꯥꯗ ꯃꯤꯒꯤ ꯄꯨꯟꯁꯤ ꯁꯥꯡꯅ ꯍꯤꯡꯕ, ꯁꯪꯒ꯭ꯔꯤꯂꯥꯒꯤ ꯅꯨꯡꯉꯥꯏꯕ ꯄꯨꯝꯅꯃꯛ ꯃꯦꯟꯁꯟ ꯇꯧꯔꯤ꯫ ꯕꯠ ꯃꯁꯤꯕꯨ ꯁꯪ ꯁꯪꯅ ꯎꯔꯕ, ꯃꯐꯝ ꯑꯗꯨ ꯌꯧꯔꯨꯕ ꯉꯁꯤꯒꯤ ꯑꯥꯙꯨꯅꯤꯛ ꯃꯤꯗꯗꯤ ꯌꯥꯎꯗ꯭ꯔꯤ꯫ ꯇꯤꯕꯦꯇꯟꯁꯤꯡꯅ ꯉꯁꯤꯁꯨ ꯊꯥꯖꯅꯔꯤ, ꯁꯪꯒ꯭ꯔꯤꯂꯥ ꯄ꯭ꯔꯤꯊꯤꯕꯤꯗ ꯂꯩꯔꯕꯁꯨ ꯄ꯭ꯔꯤꯊꯤꯕꯤꯒꯤ ꯑꯣꯏꯕ ꯃꯐꯝ ꯅꯠꯇꯦ, ꯑꯇꯣꯞꯄ ꯁꯪꯁꯥꯔꯒꯤ ꯄꯥꯔꯠ ꯑꯃꯅꯤ꯫ ꯁꯣ ꯁꯪꯒ꯭ꯔꯤꯂꯥꯁꯦ ꯉꯁꯤꯒꯤ ꯃꯤꯅ ꯇ꯭ꯔꯦꯁ ꯇꯧꯕ ꯉꯝꯗ꯭ꯔꯕꯁꯨ, ꯙꯔꯃ ꯀꯌꯥꯒꯤ ꯃꯤꯁꯤꯡꯅ ꯃꯈꯣꯏꯒꯤ ꯙꯔꯃꯒꯤ ꯋꯥ ꯀꯌꯥꯒ ꯔꯤꯂꯦꯇꯦꯠ ꯑꯣꯏꯕ ꯃꯐꯝꯅꯤ ꯍꯥꯏꯅ ꯊꯥꯖꯅꯔꯤ꯫ So thanks for watching. ꯗꯦꯁꯀ꯭ꯔꯤꯞꯁꯟꯗ ꯑꯦꯃꯥꯖꯣꯟꯒꯤ ꯂꯤꯡꯛ ꯄꯤꯖꯔꯤ꯫ ꯑꯗꯣꯝꯅ ꯀꯔꯤꯒꯨꯝꯕ ꯃꯊꯧ ꯇꯥꯕ ꯄꯣꯠꯀ ꯂꯧꯕꯤꯒꯗꯕ ꯂꯩꯔꯕꯗꯤ ꯃꯗꯨꯗ ꯚꯤꯖꯤꯠ ꯇꯧꯕꯤꯌꯨ꯫